ꯆꯦꯜꯂꯤ 이제 ꯅꯨꯡꯁꯤ 이제 ꯅꯪꯒꯤ ꯑꯩꯒꯤ ꯃꯔꯛꯁꯤꯗ ꯃꯈꯣꯜ ꯊꯣꯛꯅ ꯀꯧꯔꯤ ꯊꯃꯣꯏꯅ ꯅꯪꯕꯨ ꯆꯦꯜꯂꯤ 이제 ꯅꯨꯡꯁꯤ ꯆꯦꯜ ꯅꯪꯒꯤ ꯑꯩꯒꯤ ꯃꯔꯛꯁꯤꯗ ꯃꯈꯣꯜ ꯊꯣꯛꯅ ꯀꯧꯔꯤ ꯊꯃꯣꯏꯅ ꯅꯪꯕꯨ ꯂꯝꯖꯤꯡꯂꯦ ꯉꯁꯤꯗꯤ ꯅꯍꯥꯛꯀꯤ ꯊꯧꯖꯥꯜꯅ ꯀꯞꯄ ꯅꯣꯛꯄ ꯍꯤꯡꯕ ꯁꯤꯕ ꯁꯤꯟꯅꯖꯔꯦ ꯅꯉꯣꯟꯗ ꯑꯩꯒꯤ ꯄꯨꯛꯅꯤꯡ ꯂꯀꯥꯅꯨꯡꯗꯩ ꯍꯧꯔꯛꯂꯤꯕ ꯅꯨꯡꯁꯤꯕꯅ ꯌꯣꯝꯂꯕꯤ ꯊꯃꯣꯏꯁꯦ ꯄꯤꯔꯒꯦ ꯂꯃꯥꯡꯅꯔꯝꯕ ꯋꯥꯈꯜꯁꯦ ꯉꯁꯤꯗꯤ ꯅꯪꯅ ꯁꯦꯟꯅꯕꯤꯔꯦ ꯃꯪꯂꯥꯛꯅꯔꯝꯕ ꯄꯨꯟꯁꯤꯁꯦ ꯉꯁꯤꯗꯤ ꯅꯪꯅ ꯍꯧꯗꯣꯛꯄꯤꯔꯦ ꯊꯤꯔꯤ ꯑꯩꯁꯨ ꯅꯪꯒꯤ ꯁꯛꯇꯝꯕꯨ ꯃꯤꯠꯐꯝ ꯍꯣꯡꯗ ꯌꯦꯡꯖꯔꯤ ꯃꯥꯏꯊꯣꯡꯗꯣ